ꯑꯍꯥꯟꯕꯃꯛꯇꯗ ꯑꯩꯒꯤ ꯚꯤꯗꯤꯑꯣ ꯌꯦꯡꯕꯤꯔꯤꯕ ꯑꯍꯜ ꯂꯃꯟ ꯈ꯭ꯋꯥꯏ ꯄꯨꯝꯅꯃꯛꯄꯨ ꯑꯩꯒꯤ ꯕ꯭ꯔꯗꯔ ꯁꯤꯁꯇꯔ ꯑꯩꯒꯤ ꯚꯤꯗꯤꯑꯣꯁꯤꯕꯨ ꯌꯦꯡꯕꯤꯔꯤꯕ ꯑꯩꯅ ꯑꯍꯥꯟꯕꯃꯛꯇꯗ ꯑꯩ ꯀꯣꯛ ꯅꯧꯅ ꯈꯨꯔꯨꯝꯖꯔꯤ ꯍꯟꯗꯛꯁꯦ ꯂꯣꯛ ꯈꯨꯕꯅ ꯃꯔꯝ ꯑꯣꯏꯔꯒ ꯚꯤꯗꯤꯑꯣꯁꯦ ꯈꯤꯇꯪ ꯐꯔꯛ ꯇꯥꯔꯦ ꯑꯗꯨꯅ ꯃꯌꯥꯝ ꯑꯩꯅ ꯉꯁꯤ ꯆꯥꯗꯣꯏꯁꯦ ꯑꯩꯒꯤ ꯁꯤꯁꯇꯔ ꯑꯃ ꯍꯥꯏꯇꯥꯔꯦꯀꯣ ꯁꯤꯁꯇꯔ ꯑꯃꯅ ꯈꯟꯕꯤꯔꯛꯄ ꯉꯥ ꯑꯇꯥꯎꯕꯒ ꯏꯔꯣꯟꯕ ꯑꯃꯒ ꯆꯥꯔꯣ ꯍꯥꯏꯕꯅꯤ ꯃꯥ ꯍꯥꯏꯕꯗꯣ ꯑꯗꯣ ꯏꯔꯣꯟꯕꯗꯣ ꯄꯥꯟ ꯏꯔꯣꯟꯕ ꯑꯣꯏꯕꯅꯦ ꯑꯗꯣ ꯄꯥꯟ ꯏꯔꯣꯟꯕꯗꯣ ꯇꯧꯔꯦ ꯂꯣꯛꯁꯤ ꯈꯤꯇꯪ ꯂꯩꯕ ꯍꯥꯏꯇꯥꯔꯦ ꯑꯗꯨꯅ ꯈꯤꯇꯪ ꯅꯨꯡꯉꯥꯏꯇ꯭ꯔꯦ ꯃꯊꯪꯗ ꯐꯖꯅ ꯆꯥꯔꯛꯀꯦ ꯄꯥꯟ ꯏꯔꯣꯟꯕꯒꯤ ꯃꯍꯨꯠꯇ ꯂꯐꯨ ꯑꯣꯏꯅ ꯁꯤꯜꯂꯦ ꯃꯌꯥꯝ ꯑꯗꯨ ꯐꯔꯦ ꯃꯌꯥꯝ ꯆꯥꯕ ꯍꯧꯖꯤꯜꯂꯒꯦ ꯃꯌꯥꯝ ꯍꯥꯎꯕ ꯍꯥꯎꯇꯕꯗꯣ ꯃꯌꯥꯝ ꯑꯩ ꯍꯥꯏꯔꯛꯑꯒꯦ ꯃꯌꯥꯝ ꯑꯩ ꯈꯨꯠꯇꯤ ꯍꯥꯝꯃꯦꯀꯣ ꯃꯌꯥꯝ ꯑꯁꯤꯗ ꯉꯥ ꯑꯇꯥꯎꯕ ꯉꯥꯁꯦ ꯉꯥ ꯑꯣꯏꯕ ꯇꯥꯔꯦ ꯇꯨꯡꯍꯟꯕꯤꯀꯣ ꯑꯗꯨꯒ ꯁꯤꯗ ꯂꯐꯨ ꯏꯔꯣꯟꯕ ꯂꯩꯔꯦ ꯑꯗꯒꯤ ꯁꯤꯅ ꯎꯇꯤ ꯑꯗꯨꯗꯤ ꯍꯧꯅꯕ ꯇꯧꯔꯁꯤ ꯃꯌꯥꯝ ꯂꯣꯛꯁꯤ ꯈꯤꯇꯪ ꯇꯧꯔꯦ ꯃꯌꯥꯝ ꯑꯗꯨꯅ ꯂꯐꯨ ꯃꯌꯥꯝꯁꯤꯗ ꯉꯥ ꯑꯇꯥꯎꯕ ꯂꯩꯔꯦ ꯇꯨꯡꯍꯟꯕꯤ ꯉꯥ ꯆꯥꯕꯅꯤꯅ ꯃꯌꯥꯝ ꯈꯨꯠ ꯑꯅꯤ ꯆꯪꯕꯅꯦꯀꯣ ꯍꯥꯎ ꯂꯐꯨ ꯏꯔꯣꯟꯕ ꯍꯥꯎ
Nga marusi yame tunghamija. ꯑꯗꯨꯗꯤ ꯃꯌꯥꯝ ꯆꯥꯕꯁꯨ ꯂꯣꯏꯔꯕꯅꯤꯅ ꯉꯁꯤꯒꯤ ꯑꯣꯏꯅꯗꯤ ꯃꯌꯥꯝꯅ ꯀꯟꯅ ꯌꯥꯊꯪ ꯅꯤꯖꯔꯤ ꯑꯗꯣ ꯃꯊꯪꯗ ꯃꯌꯥꯝꯅ ꯑꯩꯅ ꯚꯤꯗꯤꯑꯣ ꯁꯦꯝꯕꯗ ꯅꯨꯡꯉꯥꯏꯅꯕ ꯀꯃꯦꯟ ꯑꯃꯃꯝꯗ ꯄꯤꯔꯝꯃꯣ ꯅꯅꯥꯎ ꯑꯩꯒꯤ ꯆꯦꯅꯦꯜꯁꯤꯕꯨ ꯅꯨꯡꯁꯤꯕꯤꯅ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯃꯊꯪꯒꯤ ꯚꯤꯗꯤꯑꯣꯗ ꯑꯃꯨꯛ ꯊꯦꯡꯅꯔꯁꯤ ꯃꯌꯥꯝ ꯉꯁꯤꯒꯤ ꯑꯣꯏꯅꯗꯤ ꯀꯥꯏꯅ ꯌꯥꯊꯪ ꯅꯤꯖꯔꯤ ꯕꯥꯏ ꯕꯥꯏ